ꯊꯥꯗꯣꯛꯑꯦ꯫ ꯃꯤ ꯃꯔꯤꯁꯨ ꯂꯩꯔꯤ, ꯃꯤ ꯃꯔꯤ ꯈꯔ ꯆꯥꯎꯔꯦ꯫ ꯃꯤ ꯃꯔꯤꯗ ꯈꯔ ꯆꯥꯎꯔꯦ꯫ ꯑꯗꯣ ꯀꯔꯤ ꯀꯔꯤ ꯃꯊꯦꯜꯁꯦ? ꯃꯊꯦꯜꯁꯦ ꯀꯔꯤ ꯇꯧꯁꯤ? ꯌꯦꯟ ꯑꯃ ꯁꯣꯏꯗ꯭ꯔꯦ꯫ ꯑꯩꯅ ꯅꯣꯏꯗ ꯄꯤꯖꯔꯤꯕꯒꯤ ꯃꯔꯝꯁꯦ ꯍꯥꯏꯔꯒꯦ꯫ ꯃꯩꯇꯩꯒꯤ ꯆꯧ ꯅꯣꯏ ꯃꯟ ꯑꯗꯒꯤ ꯁꯤ ꯆꯥꯁꯤꯀꯣ꯫ ꯃꯣꯃꯣ ꯅꯨꯡꯃꯣ ꯅꯣꯏ ꯂꯣꯏ ꯈꯪꯉꯝꯃꯅꯤ ꯑꯗꯨꯗꯤꯀꯣ꯫ ꯑꯗꯨ ꯆꯠꯅꯕꯤꯅꯤꯀꯣ꯫ ꯁꯤꯁꯦ ꯅꯣꯏ ꯃꯩꯇꯩ ꯅꯨꯄꯤ ꯂꯩꯁꯥꯕꯤ ꯃꯆꯥ ꯑꯍꯨꯝ ꯃꯔꯤꯕꯨ ꯍꯦꯛ ꯄꯨꯜꯂꯕ ꯑꯍꯥꯕꯤ ꯆꯥꯕ ꯍꯥꯏꯕꯀꯣ꯫ ꯀꯔꯤꯒꯨꯝꯕ ꯈꯪꯍꯧꯔꯣ, ꯑꯍꯥꯕꯤ ꯈꯪꯍꯧꯔꯣ ꯍꯥꯏ ꯍꯩꯒꯗ꯭ꯔꯥ? ꯑꯍꯥꯕꯤ ꯍꯥꯏꯕꯗꯤ ꯍꯥꯏꯔꯣ, ꯍꯥꯏꯔꯣ꯫ ꯍꯥꯗꯧꯔꯤꯕꯅꯤ꯫ ꯀꯔꯤ ꯀꯧꯋꯦꯕ? ꯍꯥꯏꯔꯣ, ꯀꯔꯤ ꯀꯧꯋꯦꯕ? ꯑꯍꯥꯕꯤ ꯀꯧꯋꯦꯕ꯫ ꯆꯥꯔꯒ ꯈꯪꯅꯩ꯫ ꯑꯗꯣ ꯃꯁꯤ ꯀꯔꯤꯒꯨꯝꯕꯗ ꯀꯅꯥꯅꯁꯨ ꯀꯨꯞꯁꯨ ꯍꯥꯏꯕ, ꯑꯍꯥꯕꯤ ꯍꯥꯏ ꯅꯨꯡꯉꯥꯏꯇꯦ, ꯀꯨꯞꯅ ꯁꯨꯏꯌꯦꯅ ꯀꯨꯞꯁꯨ ꯍꯥꯏꯕꯀꯣ꯫ ꯃꯁꯤ ꯆꯥꯗꯣꯔꯤꯁꯦ ꯃꯔꯨ ꯑꯣꯏꯅ ꯆꯦꯡꯅ꯫ ꯆꯦꯡꯅ ꯇꯧꯕꯅꯤ꯫ ꯁꯤꯗꯤ ꯍꯋꯥꯏꯅ ꯁꯦꯝꯃꯦ꯫ ꯕꯖꯥꯔꯗꯒꯤ ꯂꯩꯔꯛꯄꯅꯦꯕꯀꯣ, ꯂꯝꯕꯤ ꯂꯥꯎꯔꯛꯄꯗ꯫ ꯌꯨꯝ ꯌꯨꯝꯗ ꯇꯧꯕꯗꯤ ꯆꯦꯡꯁꯤ ꯉꯧꯔꯣ, ꯆꯦꯡꯁꯤ ꯉꯧꯔꯦꯗꯅ ꯁꯨꯔꯣ, ꯁꯨꯅꯕ ꯂꯩꯕꯗꯨꯗ ꯃꯣꯔꯣꯛ ꯍꯥꯞꯆꯜꯂꯣ, ꯊꯨꯝ ꯍꯥꯞꯆꯜꯂꯣ, ꯑꯗꯨ ꯁꯨꯝ ꯁꯨꯝꯕꯁꯦ ꯀꯣꯠꯄ ꯑꯗꯨꯝ ꯀꯣꯠꯂ ꯆꯥꯔꯣ꯫ ꯅꯨꯡꯊꯤꯟꯁꯦ꯫ ꯅꯣꯏ ꯂꯩꯁꯥꯕꯤꯒꯤ ꯆꯠꯅꯕꯤꯅꯤ꯫ ꯅꯨꯡꯊꯤꯟꯗ ꯆꯥꯅꯩꯌꯦꯕ ꯁꯤ꯫ ꯌꯥꯔꯦꯀꯣ? ꯂꯥꯛꯑꯣ, ꯂꯥꯛꯑꯣ, ꯅꯣꯏ ꯃꯅꯤꯡꯗ ꯂꯩꯕ ꯅꯣꯏ ꯆꯪꯉꯣ꯫ ꯅꯣꯏ ꯂꯥꯛꯑꯣ꯫ ꯀꯩꯝ ꯍꯥꯎꯇꯕꯅꯤ꯫ ꯀꯩꯅꯣ ꯁꯪꯒꯤꯇꯥ ꯅꯣꯏꯕꯣ? ꯑꯩꯈꯣꯏꯁꯨ ꯅꯣꯏ ꯆꯤꯟꯖꯥꯛ ꯆꯥꯔꯤ, ꯉꯁꯥꯏꯗꯩ ꯅꯣꯏꯒꯤ ꯅꯠꯇꯦ, ꯁꯤꯁꯦ ꯆꯥꯔ ꯌꯦꯡꯉꯣ, ꯍꯥꯎꯗꯣꯏꯅꯤ꯫ ꯁꯨꯃꯥꯏꯅ ꯍꯥꯎꯕꯅꯦꯕ꯫ ꯍꯋꯥꯏꯗꯨ ꯁꯨꯒꯥꯏꯕꯩ ꯋꯥꯅꯦꯕ, ꯍꯋꯥꯏꯗꯨ꯫ ꯊꯨꯝꯒ ꯍꯥꯞꯄ ꯋꯥꯅꯦꯕ꯫ ꯉꯥꯔꯤꯗꯤ ꯈꯪꯕ꯭ꯔꯥ? ꯉꯥꯔꯤ ꯈꯪꯉꯦ? ꯉꯥꯔꯤ ꯍꯥꯞꯄꯅꯤꯁꯦ꯫ ꯉꯥꯔꯤ ꯂꯩꯅꯤꯁꯦ꯫ ꯑꯇꯩ ꯀꯩꯝ ꯍꯥꯞꯇꯦ ꯁꯤꯗ꯫ ꯆꯥꯔꯦ ꯌꯦꯡꯉꯣ꯫ ꯑꯗꯨ ꯅꯣꯏ ꯅꯨꯄꯤꯅ ꯇꯧꯔꯒꯗꯤꯅꯦ, ꯇꯤꯜꯍꯧꯒꯁꯨ ꯄꯨꯔꯥ ꯍꯥꯞꯀꯗꯕꯅꯦꯕꯀꯣ꯫ ꯑꯗꯨ ꯍꯥꯞꯇꯦ ꯁꯤꯗ꯫ ꯃꯅꯤꯄꯨꯔꯒꯤ ꯆꯠꯅꯕꯤꯅꯦ꯫ ꯅꯣꯏ ꯃꯅꯤꯄꯨꯔ ꯂꯥꯛꯀꯥꯟꯗ ꯆꯥ ꯍꯩꯔꯣꯏ꯫ ꯀꯣꯠꯂꯣ, ꯀꯣꯠꯂꯣ, ꯀꯣꯠꯂꯣ꯫ ꯃꯅꯤꯄꯨꯔ ꯂꯥꯛꯄ ꯆꯥ ꯍꯩꯔꯣꯏ, ꯆꯥꯎ꯫ ꯎꯇꯤꯗꯤ ꯆꯥ ꯍꯩꯕ꯭ꯔꯣ ꯅꯣꯏ? ꯎꯇꯤ? ꯎꯇꯤ ꯍꯩ꯫ ꯀꯅꯥ ꯊꯣꯡꯉꯤ? ꯆꯒꯦꯝ ꯄꯣꯝꯕꯗꯤ ꯍꯩꯕ꯭ꯔꯥ? ꯎꯇꯤꯗꯤ ꯊꯣꯡꯕ ꯍꯩꯗ꯫ ꯆꯒꯦꯝ ꯄꯣꯝꯕꯗꯤ ꯍꯩꯕ꯭ꯔꯣ? ꯆꯥꯕꯗꯤ ꯃꯥꯅ ꯍꯦꯟꯒꯦ, ꯍꯩꯒꯦ꯫ ꯆꯒꯦꯝ ꯄꯣꯝꯕ ꯈꯪꯗ꯭ꯔ ꯃꯥꯜꯂꯦ꯫ ꯇꯥꯕꯨ ꯇꯥꯕꯨ꯫ ꯆꯒꯦꯝ ꯄꯣꯝꯕ ꯍꯥꯏꯕꯗꯤ ꯎꯇꯤꯒ ꯍꯥꯏꯐꯦꯠ ꯃꯥꯟꯅꯕ, ꯑꯗꯩ ꯍꯋꯥꯏꯖꯥꯔ ꯊꯨꯝꯕ꯫ ꯅꯪ ꯑꯗꯨ ꯇꯥꯔꯣꯏꯗ꯭ꯔꯥ? ꯑꯗꯨ ꯍꯥꯞꯄꯒ ꯊꯣꯡꯕ꯫ ꯇꯥꯔꯣꯏꯗ꯭ꯔꯕ ꯅꯪ ꯇꯧꯔꯤꯕ? ꯑꯗꯨ ꯍꯥꯞꯄ ꯊꯣꯡꯕꯗꯨ ꯆꯒꯦꯝ ꯄꯣꯝꯕ ꯀꯧꯋꯦ꯫ ꯑꯩꯗꯤ ꯏꯕꯨꯡꯉꯣ, ꯉꯁꯤ ꯁꯤꯐꯝꯗꯒꯤꯅꯦ ꯍꯜꯂꯛꯏꯁꯦ ꯏꯕꯨꯡꯉꯣ꯫ ꯕꯣꯏꯂꯔꯗꯨꯔꯥ, ꯃꯩꯇꯩ ꯌꯦꯟꯗꯨꯔꯥ ꯀꯩꯅꯣ? ꯑꯗꯨꯗꯤ ꯀꯃꯥꯏꯅ ꯍꯥꯏꯗꯣꯏꯅꯣ? ꯌꯦꯟ ꯍꯥꯏꯅ꯫ ꯁꯤꯗꯩꯗ ꯊꯥꯗꯣꯛꯄ ꯌꯦꯟꯗꯣ ꯅꯠꯇ꯭ꯔꯣ? ꯊꯥꯗꯣꯛꯄ ꯌꯦꯟ꯫ ꯀꯤꯂꯣꯗ ꯀꯌꯥ ꯄꯤꯒꯦꯕ? ꯀꯣ? ꯁꯩꯇꯥ? 1000꯫ 5000꯫ ꯑꯩꯈꯣꯏ 5,000ꯒꯤꯗ ꯂꯩꯔꯤꯕ꯫ ꯅꯣꯏ ꯑꯩꯈꯣꯏ ꯂꯣꯟꯁꯦ ꯐꯥꯎꯅꯗ꯭ꯔꯦ ꯃꯣꯏ꯫ 5,000 ꯍꯥꯏꯁꯤꯅ ꯑꯩꯈꯣꯏꯒꯤ ꯏꯟꯗꯤꯌꯥ ꯄꯩꯁꯥꯗ ꯂꯨꯄꯥ ꯀꯌꯥ? 250꯫ ꯃꯣꯏꯅ ꯂꯨꯄꯥ 100 ꯂꯧꯒꯅꯦꯅ ꯈꯪꯕꯗꯣ ꯑꯩꯈꯣꯏꯅ 200 ꯄꯤꯁꯟꯕꯤꯔꯗꯤ ꯌꯥꯔꯕ ꯅꯠꯇ꯭ꯔꯣ? ꯑꯗꯨꯗꯤ ꯑꯩꯈꯣꯏ ꯃꯅꯨꯡ ꯂꯣꯝꯗꯗꯤ ꯀꯥꯏꯕ ꯌꯥꯏ꯫ ꯃꯅꯨꯡ ꯂꯣꯝꯗꯗꯤ ꯃꯅꯨꯡꯗꯗꯤ ꯀꯥꯏꯕ ꯌꯥꯏꯅꯦ꯫ ꯇꯥꯃꯨ꯫ ꯇꯥꯃꯨꯗ꯫ ꯇꯥꯃꯨꯔꯣꯝꯗ ꯅꯣꯏ ꯀꯌꯥꯔꯛ ꯆꯠꯂꯦ? ꯑꯩꯈꯣꯏ ꯆꯠꯇ꯭ꯔꯤ ꯉꯥꯏ꯫ ꯅꯪꯗꯤ ꯁꯪꯗ, ꯃꯥꯗꯤ ꯆꯠꯄꯅꯦ, ꯃꯣꯏ ꯃꯕꯣꯛ ꯍꯣꯏ ꯂꯩ꯫ ꯃꯕꯣꯛ ꯍꯣꯏ꯫ ꯑꯃꯨꯛ ꯑꯃꯨꯛ ꯆꯠꯂꯦ ꯃꯥ꯫ ꯃꯥꯗꯤ ꯏꯝꯐꯥꯜ ꯆꯠꯄ ꯇꯥꯏꯞꯅꯤꯅꯦ ꯃꯥꯗꯤ꯫ ꯑꯩꯈꯣꯏ ꯃꯅꯤꯄꯨꯔ ꯍꯥꯏꯔ ꯏꯝꯐꯥꯜ ꯆꯠꯄ ꯍꯥꯏꯅꯩꯌꯦꯕ꯫ ꯑꯗꯣ ꯃꯥꯏ ꯃꯆꯦꯗꯣ ꯀꯩꯅꯣ ꯃꯩꯇꯩꯒ ꯀꯩꯅꯣ꯫ ꯅꯣꯏ ꯏꯆꯤꯟ ꯏꯅꯥꯎ ꯀꯌꯥꯅꯣ? ꯏꯆꯤꯟ ꯏꯅꯥꯎ ꯏꯆꯤꯟ ꯏꯅꯥꯎ ꯀꯩꯅꯣ, ꯇꯔꯦꯠ꯫ ꯇꯔꯦꯠ꯫ ꯅꯨꯄꯤ ꯀꯌꯥ, ꯅꯨꯄꯥ ꯀꯌꯥ? ꯅꯨꯄꯤ ꯃꯉꯥ, ꯅꯨꯄꯥ ꯑꯅꯤ꯫ ꯅꯣꯏꯁꯦ ꯃꯆꯤꯟ ꯏꯅꯥꯎꯗꯤ ꯌꯥꯝ ꯌꯥꯝ ꯌꯥꯝꯃꯦ, ꯑꯗꯨ ꯃꯤꯅ ꯌꯥꯝꯗꯦ ꯀꯃꯥꯏꯅ ꯇꯧꯔꯤꯅꯣ? ꯑꯩꯈꯣꯏꯗꯗꯤ ꯏꯆꯤꯟ ꯏꯅꯥꯎꯁꯦ ꯑꯅꯤ ꯑꯣꯏꯒꯨꯝꯕ, ꯑꯍꯨꯝ ꯑꯣꯏꯒꯨꯝꯕ ꯑꯗꯨꯝ ꯑꯣꯏ꯫ ꯃꯤ ꯇꯤꯟꯗꯕꯗꯤ ꯁꯤꯗꯅ ꯑꯩꯈꯣꯏ ꯀꯣꯏ ꯂꯥꯛꯑꯦꯕꯀꯣ꯫ ꯌꯨꯝꯗꯗꯤ ꯃꯤ ꯇꯤꯟꯕꯗꯤ ꯑꯩꯈꯣꯏ ꯁꯣꯂꯣꯝꯗꯗꯤ ꯅꯨꯡꯗꯥꯡ ꯁꯪꯒꯤꯇꯥ, ꯁꯣꯝ ꯂꯥꯛꯑꯣ꯫ ꯐꯣꯇꯣ ꯑꯃ ꯀꯥꯞꯃꯤꯟꯅꯁꯤ ꯂꯥꯛꯑꯣ꯫ ꯃꯉꯥꯜꯗ ꯁꯣꯜꯂꯛꯏ꯫ ꯂꯥꯛꯑꯣ, ꯏꯕꯨꯡꯉꯣ ꯂꯥꯛꯑꯣ꯫ ꯇꯥꯔꯣ, ꯁꯤꯗ ꯀꯥꯞꯄꯣ꯫ ꯁꯤ ꯂꯥꯛꯑꯣ, ꯁꯤ ꯂꯥꯛꯑꯣ꯫ ꯅꯥꯎꯔꯦꯝꯒꯤ ꯏꯆꯥꯅꯨꯄꯤ ꯑꯃꯒ ꯀꯥꯞꯃꯤꯟꯅꯔꯦ ꯍꯥꯏꯗꯨꯅꯦ ꯌꯨꯝꯗ꯫ ꯑꯩ ꯁꯤ ꯂꯩꯇ꯭ꯔꯕꯅꯤꯅ ꯇꯣꯛꯑꯒꯦ꯫ ꯑꯩ ꯁꯥꯒꯩ ꯑꯝꯇ ꯂꯩꯔꯝꯗ꯭ꯔꯦ꯫ ꯀꯥꯞꯄꯣ꯫ ꯑꯣꯏꯅꯥꯝ ꯂꯩꯕ꯭ꯔꯣ, ꯑꯣꯏꯅꯥꯝ? ꯇꯥ꯫ ꯀꯥꯞꯄꯛꯀꯦ꯫ ꯂꯩꯇꯦ꯫